ꯏꯝꯐꯥꯜ ꯏꯁ ꯗꯤꯁꯇ꯭ꯔꯤꯛꯀꯤ ꯂꯩꯇꯥꯟꯄꯣꯛꯄꯤꯒꯤ ꯁꯥꯏꯗꯨ ꯂꯝꯄꯥꯛꯇ ꯀꯨꯀꯤꯁꯤꯡꯅ ꯃꯐꯝ ꯑꯗꯨꯗ ꯈꯨꯟꯗꯥꯗꯨꯅ ꯂꯩꯔꯤꯕ ꯃꯩꯇꯩꯁꯤꯡꯗ ꯂꯧ ꯎꯕ ꯌꯥꯔꯣꯏ ꯍꯥꯏꯕꯒꯤ ꯋꯥꯍꯧꯗ ꯏꯔꯥꯡ ꯊꯣꯛꯈ꯭ꯔꯦ꯫ ꯊꯧꯗꯣꯛ ꯑꯁꯤꯒ ꯃꯔꯤ ꯂꯩꯅꯅ ꯃꯐꯝ ꯑꯗꯨꯒꯤ ꯈꯨꯟꯖꯥ ꯑꯃꯅ ꯐꯣꯡꯗꯣꯔꯛꯈꯤꯕꯗ, ꯅꯨꯃꯤꯠ 3ꯅꯤꯒꯤ ꯃꯃꯥꯡꯗꯒꯤ BSFꯇ ꯄꯔꯃꯤꯁꯟ ꯂꯧꯔꯒ ꯂꯧ ꯈꯣꯏꯅꯅꯕ ꯍꯥꯏꯖꯔꯨꯕꯗ, BSF ꯈꯔꯅ ꯃꯐꯝ ꯑꯗꯨꯗ ꯆꯪꯗꯨꯅ ꯂꯧ ꯈꯣꯏꯒꯅꯨ ꯍꯥꯏꯅ ꯊꯤꯡꯗꯨꯅ ꯂꯥꯛꯄꯅꯦ꯫ ꯑꯗꯨꯕꯨ ꯉꯁꯤꯗꯤ ꯈꯣꯏꯕ ꯆꯪꯉꯨꯕꯗ ꯀꯨꯀꯤ ꯈꯔꯅ ꯃꯐꯝ ꯑꯁꯤꯗ ꯂꯧ ꯈꯣꯏꯕ ꯌꯥꯔꯣꯏ ꯍꯥꯏꯅ ꯑꯊꯤꯡꯕ ꯊꯝꯂꯛꯈꯤ꯫ ꯃꯥꯏꯀꯩ ꯑꯅꯤꯒꯤ ꯃꯔꯛꯇ ꯃꯨꯛꯅꯕ ꯊꯣꯛꯂꯛꯄꯗꯒꯤ ꯑꯁꯣꯛ ꯑꯄꯟꯁꯨ ꯌꯥꯎꯈꯤ꯫ ꯏꯁꯥꯒꯤ ꯃꯐꯝꯗ ꯂꯧ ꯈꯣꯏꯕ ꯆꯠꯄꯗ ꯑꯁꯨꯝꯅ ꯇꯧꯔꯛꯂꯒꯗꯤ ꯂꯧꯃꯤꯁꯤꯡ ꯑꯩꯈꯣꯏ ꯀꯔꯤ ꯀꯔꯝꯅ ꯍꯤꯡꯒꯅꯤ? ꯂꯧ ꯈꯣꯏꯕ ꯊꯦꯡꯊꯈꯤꯕꯗ ꯃꯍꯩ ꯃꯔꯣꯡ ꯄꯥꯜꯂꯣꯏꯗꯧꯔꯤꯕꯅꯤ꯫ ꯉꯁꯤꯒꯤ ꯃꯨꯛꯅꯕ ꯑꯁꯤꯅ ꯃꯔꯝ ꯑꯣꯏꯔꯒ ꯄꯨꯈꯥꯎ ꯄꯅꯥ ꯃꯉꯥ, ꯁꯒꯣꯜꯃꯥꯡ, ꯐꯨꯔꯖꯨꯅꯆꯤꯡꯕ ꯏꯝꯐꯥꯜ ꯏꯁꯀꯤ ꯂꯝꯗꯝ ꯀꯌꯥꯗꯒꯤ ꯃꯤꯌꯥꯝ ꯆꯪꯁꯤꯜꯂꯛꯇꯨꯅ ꯍꯣꯠꯅꯕꯗꯒꯤ ꯈꯔ ꯃꯈꯩꯗꯤ ꯂꯧ ꯈꯣꯏꯕ ꯉꯝꯍꯧꯔꯦ꯫ ꯑꯁꯤꯒꯨꯝꯕ ꯊꯧꯗꯣꯛ ꯑꯁꯤ ꯑꯁꯨꯝ ꯊꯣꯛꯂꯕꯗꯤ ꯑꯩꯈꯣꯏ ꯂꯩꯕ ꯉꯝꯂꯣꯏꯗꯧꯔꯤ꯫ ꯁꯦꯀ꯭ꯌꯨꯔꯤꯇꯤ ꯐꯣꯔꯁ ꯃꯌꯥꯝ ꯂꯩ ꯍꯥꯏꯗꯨꯅ ꯈꯨꯟꯖꯥꯁꯤꯡꯅ ꯋꯥꯈꯜ ꯋꯥꯗꯅ ꯂꯩꯔꯛꯄꯅꯤ꯫ ꯑꯗꯨꯕꯨ ꯑꯩꯈꯣꯏꯕꯨ ꯉꯁꯤꯗꯤ ꯁꯦꯀ꯭ꯌꯨꯔꯤꯇꯤ ꯐꯣꯔꯁꯁꯤꯡ ꯑꯃꯗꯤ ꯂꯩꯇꯥꯟꯄꯣꯛꯄꯤ ꯄ꯭ꯔꯥꯏꯃꯥꯔꯤ ꯁ꯭ꯀꯨꯜꯗ ꯂꯩꯔꯤꯕ BSFꯁꯤꯡ ꯂꯩꯔꯒꯁꯨ ꯑꯩꯈꯣꯏꯕꯨ ꯉꯥꯛꯄꯤ ꯁꯦꯟꯕꯤꯕ ꯉꯝꯗ꯭ꯔꯦ꯫ ꯃꯔꯝ ꯑꯗꯨꯅ ꯃꯔꯤ ꯂꯩꯅꯕ ꯗꯤꯄꯥꯔꯠꯃꯦꯟꯅ ꯈꯨꯟꯖꯥꯁꯤꯡꯕꯨ ꯉꯥꯛꯄꯤ ꯁꯦꯟꯕꯤꯕ ꯉꯝꯒꯗꯕ ꯐꯣꯔꯁ ꯑꯣꯏꯅ ꯊꯝꯕꯤꯌꯨ ꯍꯥꯏꯅ ꯈꯨꯟꯖꯥ ꯑꯁꯤꯅ ꯊꯃꯣꯏ ꯁꯣꯛꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯑꯩꯈꯣꯏ ꯉꯔꯥꯡꯗꯒꯤ ꯑꯩꯈꯣꯏꯒꯤ ꯁꯤꯒꯤ ꯑꯩꯈꯣꯏ ꯈꯨꯡꯒꯪꯂꯤꯕ ꯁꯤꯒꯤ ꯑꯁꯪ ꯑꯁꯤꯗꯩꯗ ꯃꯅꯤꯡꯁꯤꯗ ꯇꯨꯔꯦꯜ ꯑꯃ ꯂꯩꯕ, ꯁꯤꯗ ꯀꯨꯀꯤꯒ ꯃꯩꯇꯩꯒꯤ ꯕꯥꯎꯟꯗꯔꯤꯅꯦꯕ꯫ ꯉꯔꯥꯡꯗꯒꯤ ꯑꯩꯈꯣꯏꯅ BSFꯇ ꯍꯥꯏꯖꯔꯤꯁꯦ, ꯑꯩꯈꯣꯏꯒꯤ ꯖꯒꯥꯁꯤꯗ ꯈꯣꯏꯒꯦ, ꯅꯣꯏꯅ ꯉꯥꯛꯄꯤꯌꯨ ꯍꯥꯏꯔꯒ ꯉꯔꯥꯡ ꯉꯁꯤꯁꯦ ꯌꯥꯅꯔꯒ ꯉꯁꯤꯁꯦ, ꯉꯁꯤ ꯑꯌꯨꯛ ꯇꯧꯕ ꯀꯥꯟꯗ ꯍꯧꯖꯤꯛꯀꯤ ꯃꯣꯏ ꯀꯃꯥꯟꯗꯔꯁꯤꯅ ꯀꯩꯅꯣ, ꯁꯤ ꯑꯩꯒꯤ ꯃꯅꯤꯡꯗ ꯎꯔꯤꯕ ꯗꯕꯜ ꯄꯣꯟꯁꯦ ꯁꯤꯗꯒꯤꯅ ꯑꯁꯣꯝ ꯅꯥꯀꯟ ꯃꯅꯨꯡꯗ ꯆꯪꯕꯤꯔꯛꯑꯅꯨ, ꯑꯁꯣꯝꯒꯤ ꯑꯣꯏꯅ ꯈꯣꯏꯕꯤꯔꯣ ꯍꯥꯏꯔꯛꯄꯅꯦꯕ꯫ ꯑꯗꯨꯗꯒꯤ ꯑꯩꯈꯣꯏꯒꯤ ꯀ꯭ꯂꯕꯀꯤ ꯑꯉꯥꯡꯁꯤꯡ ꯇꯧꯔꯒ, "ꯑꯦ, ꯑꯗꯨꯗꯤ ꯌꯥꯔꯣꯏ, ꯑꯩꯈꯣꯏꯗꯤ ꯑꯩꯈꯣꯏꯒꯤ ꯖꯒꯥꯅꯤ, ꯑꯗꯨꯅ ꯑꯩꯈꯣꯏ ꯉꯁꯤ ꯅꯝꯗꯅ ꯈꯣꯏꯅꯦꯅ" ꯑꯩꯈꯣꯏ ꯆꯪꯁꯤꯜꯂꯛꯑꯦ꯫ ꯆꯪꯁꯤꯜꯂꯛꯑꯒ ꯈꯣꯏꯕ ꯍꯧꯕ ꯀꯥꯟꯗ ꯃꯣꯏ ꯑꯁꯣꯝꯗꯒꯤ ꯆꯪꯉꯛꯑꯦ꯫ ꯅꯨꯄꯥ ꯅꯨꯄꯤ ꯇꯧꯔꯒ ꯂꯥꯛꯑꯒ ꯁꯤꯗ ꯊꯤꯡꯉ ꯂꯩꯔꯦ꯫ ꯑꯗꯒꯤ ꯑꯩꯈꯣꯏ ꯈꯨꯟꯒꯤ ꯑꯉꯥꯡ ꯑꯅꯤ ꯌꯥꯎꯈꯤꯕꯁꯤꯅ ꯑꯩꯈꯣꯏꯗ ꯐꯣꯟ ꯇꯧꯔꯛꯑꯦ, "ꯁꯨꯃꯥꯏꯅ ꯇꯧ, ꯃꯣꯏ ꯀꯨꯝꯊꯔꯛꯑꯦ, ꯑꯩꯈꯣꯏꯁꯨ ꯂꯥꯛꯑꯣꯅ"꯫ ꯑꯗꯨꯗꯩꯗ ꯑꯩꯈꯣꯏ ꯑꯍꯥꯟꯕ ꯑꯣꯏꯅ ꯑꯩꯈꯣꯏ ꯃꯉꯥ ꯂꯥꯛꯑꯦ꯫ ꯂꯥꯛꯑꯀꯥꯟꯗ ꯁꯤꯗ ꯂꯦꯞꯅꯔꯒ ꯑꯩꯈꯣꯏꯅ ꯍꯥꯏꯁꯦ, BSFꯇ ꯑꯍꯥꯟꯕ ꯍꯥꯏ, ꯍꯧꯖꯤꯛ ꯃꯣꯏꯁꯨ ꯃꯣꯏꯒꯤ ꯃꯔꯝ ꯑꯁꯣꯝꯒꯤ ꯀꯩꯅꯣꯁꯤꯗꯩꯗ ꯇꯨꯔꯦꯟꯁꯤꯒꯤ ꯅꯥꯀꯟꯗ ꯊꯝꯕꯤꯔꯣ, ꯑꯩꯈꯣꯏ ꯑꯩꯈꯣꯏ ꯁꯤ ꯂꯩꯍꯜꯂꯅꯤ, ꯑꯩꯈꯣꯏ ꯉꯁꯤ ꯁꯤ ꯈꯣꯏꯗ꯭ꯔꯤꯐꯥꯎꯗꯤ ꯑꯩꯈꯣꯏ ꯆꯠꯂꯣꯏ ꯍꯥꯏꯅ ꯇꯧꯅꯕꯗꯒꯤꯗꯤ ꯌꯥꯅꯔꯛꯇꯕꯗꯒꯤ ꯀꯩꯅꯣ ꯃꯣꯏꯅ ꯅꯨꯡ ꯊꯣꯝꯕ ꯍꯧꯔꯛꯄꯅꯤ꯫ ꯑꯗꯒꯤ ꯅꯥꯎꯔꯤ ꯀꯥꯞꯄꯛꯏ꯫ ꯑꯗꯨꯗꯒꯤꯗꯤ ꯃꯇꯝꯗꯨꯗꯗꯤ ꯑꯩꯈꯣꯏ ꯃꯤꯁꯨ ꯌꯥꯝꯗ꯭ꯔꯤ꯫ ꯅꯣꯡꯃꯩꯁꯨ ꯄꯥꯏꯔꯛꯏ꯫ ꯅꯣꯡꯃꯩꯁꯨ ꯄꯥꯏꯔꯛꯄꯅꯤ꯫ ꯑꯗꯨꯒ ꯑꯩꯈꯣꯏꯗꯤ ꯃꯇꯝꯗꯨꯗꯗꯤ ꯈꯨꯠꯂꯥꯏ ꯑꯃꯠꯇ ꯌꯥꯎꯗꯦ꯫ ꯑꯗꯨꯒ ꯈꯔ ꯅꯨꯡ ꯊꯣꯝꯅꯕꯗꯣ ꯑꯩꯈꯣꯏꯒꯤ ꯑꯉꯥꯡꯁꯤꯡ ꯅꯥꯎꯔꯤ ꯑꯍꯥꯟꯕꯗꯗꯤ ꯈꯔ ꯄꯥꯜꯂꯦ꯫ ꯑꯗꯒꯤꯗꯤ ꯃꯌꯥꯝ ꯑꯩꯈꯣꯏꯒꯤꯁꯨ ꯀꯧꯅꯕꯗꯒꯤ ꯂꯥꯛꯑꯀꯥꯟꯗ ꯀꯩꯅꯣ ꯇꯧꯅꯔꯦ꯫ ꯃꯣꯏꯁꯨ ꯆꯦꯜꯂꯦ꯫ ꯃꯣꯏꯁꯨ ꯆꯦꯟꯈ꯭ꯔꯦ꯫ ꯑꯗꯒꯤ ꯁꯤꯐꯥꯏꯁꯤꯡꯁꯤꯁꯨ ꯃꯣꯏ CRP ꯂꯥꯛꯈ꯭ꯔꯦ, ꯄꯨꯂꯤꯁ ꯀꯩꯀꯩ ꯂꯥꯛꯑꯀꯥꯟꯗ ꯃꯣꯏꯅ ꯍꯥꯏꯔꯤꯁꯦ, "ꯑꯩꯈꯣꯏ ꯈꯔ ꯕꯦꯛ ꯇꯧꯔꯣ, ꯑꯗꯨꯒ ꯃꯣꯏꯁꯨ ꯈꯤꯇꯪ ꯕꯦꯛ ꯇꯧꯍꯜꯂꯒꯦ" ꯁꯤꯅ꯫ ꯑꯩꯈꯣꯏꯅ ꯍꯥꯏꯔꯤꯅ, ꯃꯁꯤ ꯃꯣꯏ ꯑꯩꯈꯣꯏꯅ ꯕꯦꯛ ꯇꯧꯕꯒꯤ ꯗꯔꯀꯥꯔ ꯑꯣꯏꯗꯦ꯫ ꯃꯔꯝꯗꯤ ꯑꯩꯈꯣꯏꯒꯤ ꯕꯥꯎꯟꯗꯔꯤꯗ ꯂꯥꯟꯖꯜꯂꯛꯑꯒ ꯃꯣꯏꯅ ꯑꯩꯈꯣꯏꯒꯤ ꯈꯨꯟꯁꯤꯗ, ꯑꯩꯈꯣꯏꯒꯤ ꯂꯝꯁꯤꯗ ꯂꯩꯔꯒ ꯇꯧꯕ, ꯑꯩꯈꯣꯏ ꯕꯦꯛ ꯇꯧꯕ ꯍꯥꯏꯕꯗꯨꯗꯤ ꯌꯥꯔꯣꯏ ꯍꯥꯏꯅ ꯅꯝꯅ ꯇꯧꯕꯗ ꯑꯩꯈꯣꯏꯒꯤ ꯑꯗꯨꯝ ꯑꯩꯈꯣꯏꯁꯨ ꯂꯥꯛꯏꯕ ꯂꯦꯞꯁꯤꯜꯂꯒ ꯂꯩꯔꯦ꯫ ꯈꯨꯟꯖꯥꯁꯤꯡ ꯃꯐꯝ ꯃꯐꯝ ꯈꯨꯗꯤꯡꯗ ꯂꯥꯛꯅꯔꯦ꯫ ꯑꯗꯒꯤꯗꯤ ꯃꯌꯥꯝꯗꯣ ꯑꯩꯈꯣꯏ ꯅꯝꯗꯅ ꯆꯪꯁꯤꯜꯂꯒ ꯍꯧꯖꯤꯛ ꯃꯊꯪ ꯃꯊꯪ ꯇꯥꯟꯊꯣꯛꯑꯒ ꯍꯧꯖꯤꯛ ꯐꯥꯎꯕꯗꯤ ꯑꯩꯈꯣꯏꯒꯤ ꯕꯥꯎꯟꯗꯔꯤ ꯐꯥꯎꯕꯗꯤ ꯑꯩꯈꯣꯏꯅ ꯉꯥꯛꯆꯔꯦ, ꯄꯨꯂꯤꯁ ꯃꯌꯥꯝ ꯇꯧꯔꯒ꯫ ꯑꯗꯣ ꯂꯧꯁꯨ ꯈꯣꯏꯖꯔꯦ꯫ ꯑꯗꯣ ꯑꯩꯈꯣꯏꯅ ꯍꯧꯖꯤꯛ ꯐꯥꯎꯕꯗꯤ ꯑꯩꯈꯣꯏꯅ ꯑꯗꯨꯝ ꯀꯟꯇ꯭ꯔꯣꯜ ꯇꯧꯔꯦ ꯍꯥꯏꯔꯦ ꯑꯩꯈꯣꯏ ꯏꯁꯥꯒꯤ ꯃꯐꯝꯁꯦ꯫ ꯑꯗꯣ ꯑꯩꯈꯣꯏꯅ ꯃꯃꯥꯡ ꯃꯃꯥꯡꯗꯒꯤ ꯊꯝꯖꯕ SPꯗ ꯑꯣꯏꯔꯁꯨ ꯑꯩꯈꯣꯏꯅ ꯀꯩꯅꯣ ꯄ꯭ꯔꯄꯣꯁ ꯇꯧꯕ ꯑꯃꯈꯛ ꯂꯩ꯫ ꯑꯩꯈꯣꯏ ꯁꯤꯗꯩꯗ ꯃꯅꯤꯡꯁꯤꯗꯩꯗ ꯑꯩꯈꯣꯏꯒꯤ ꯂꯩꯇꯥꯟꯄꯣꯛꯄꯤ ꯈꯨꯟꯁꯤꯗꯩꯗ BSF company ꯑꯃ ꯂꯩꯌꯦꯕ꯫ BSF ꯀꯝꯄꯦꯅꯤꯁꯦ ADP ꯇꯧꯔꯒ ꯁꯤꯒꯤ ꯀꯩꯅꯣꯁꯤꯗꯩꯗ ꯊꯪꯅꯔꯤꯕ ꯈꯨꯟꯗꯤ ꯅꯦꯄꯥꯂꯤꯒ ꯃꯩꯇꯩꯒ ꯇꯥꯕ ꯈꯨꯟꯁꯤꯗꯩꯗ ꯂꯩꯕꯅꯦꯕ꯫ ꯑꯩꯈꯣꯏꯅ ꯍꯥꯏꯖꯔꯤꯅ ꯑꯁꯤꯗꯁꯨ ꯊꯝꯕꯤꯔꯣ꯫ ꯁꯤꯒꯤ ꯍꯦꯛ ꯅꯥꯀꯟꯗ ꯎꯕꯤꯔꯤꯕ ꯃꯁꯤ ꯃꯤꯇꯔ 100-200ꯒꯤ ꯃꯐꯝꯗ ꯂꯩꯕ ꯀꯨꯀꯤ ꯈꯨꯟꯁꯤꯗꯩꯗ ꯀꯩꯅꯣ ꯀꯝꯄꯦꯅꯤ ꯑꯣꯏꯒꯦꯔꯥ ꯃꯥꯒꯤ ꯑꯃ ꯊꯝꯕꯤꯔꯣ꯫ ꯑꯩꯈꯣꯏꯒꯤ ꯀꯩꯅꯣꯁꯦ ꯂꯧ ꯎꯕꯗ ꯈꯨꯗꯣꯡꯆꯥꯅꯤꯡꯉꯥꯏ ꯍꯥꯏꯗꯨꯅ ꯂꯩꯕꯅꯦ꯫ ꯑꯗꯨꯕꯨ ꯉꯁꯤ ꯐꯥꯎꯕꯗꯤ ꯊꯕꯛꯇꯨ ꯑꯣꯟꯊꯣꯛꯄꯤꯔꯛꯇꯦ꯫ ꯑꯗꯨ ꯍꯧꯖꯤꯛ ꯍꯧꯖꯤꯛꯀꯤ ꯁꯤ ꯊꯧꯗꯣꯛꯁꯦ ꯊꯣꯛꯈ꯭ꯔ ꯃꯇꯨꯡꯗ SPꯅꯗꯤ ꯑꯁꯤꯗ ꯑꯁꯥꯝ ꯔꯥꯏꯐꯜ ꯑꯃ ꯊꯝꯃꯒꯅꯤ ꯍꯥꯏꯕꯒꯤ ꯄꯥꯎ ꯑꯃꯗꯤ ꯍꯧꯖꯤꯛ ꯐꯥꯎꯗꯤ ꯇꯥꯔꯦ꯫ ꯊꯕꯛ ꯑꯣꯏꯅ ꯇꯧꯕꯤꯔꯣꯏꯗ꯭ꯔꯥ ꯍꯥꯏꯕꯗꯨꯃꯗꯤ ꯆꯞ ꯆꯥꯕ ꯀꯟꯐꯥꯔꯝ ꯑꯣꯏꯗ꯭ꯔꯤ꯫ ꯑꯗꯨꯅ ꯑꯩꯈꯣꯏꯅ ꯃꯁꯤꯗꯩꯗ ꯆꯞ ꯆꯥꯕ ꯄꯣꯁ ꯑꯃ ꯊꯝꯕꯤꯔꯒꯗꯤ ꯍꯦꯟꯅ ꯑꯩꯈꯣꯏ ꯂꯧꯁꯨ ꯀꯩꯅꯣ ꯇꯧꯕ ꯀꯥꯟꯗ ꯅꯨꯡꯉꯥꯏꯖꯒꯅꯤ ꯍꯥꯏꯅ ꯑꯩꯈꯣꯏ ꯈꯟꯖꯩ꯫ ꯁꯤ ꯑꯩꯈꯣꯏ ꯌꯥꯝꯅ ꯅꯨꯡꯉꯥꯏꯖꯗꯦ꯫ ꯑꯩꯈꯣꯏ ꯃꯃꯥꯡ ꯃꯃꯥꯡꯗꯒꯤꯁꯨ ꯉꯁꯤꯁꯤ ꯊꯧꯗꯣꯛꯁꯦ ꯁꯤ ꯈꯛꯇꯁꯨ ꯑꯍꯥꯟꯕ ꯅꯠꯇꯦꯕꯀꯣ, ꯃꯃꯥꯡꯗꯁꯨ ꯇꯧꯈ꯭ꯔꯕꯅꯦꯕꯀꯣ꯫ ꯑꯗꯨꯅ ꯀꯌꯥ ꯂꯩꯔꯕꯅꯤꯅ ꯑꯩꯈꯣꯏꯅ ꯍꯥꯏꯖꯔꯤꯁꯦ, ꯂꯩꯔꯤꯕ ꯑꯩꯈꯣꯏ ꯊꯕꯛ ꯁꯨꯖꯔꯤꯕ ꯑꯩꯈꯣꯏꯅ ꯂꯨꯕ꯭ꯔꯥ, ꯅꯠꯇ꯭ꯔꯒ ꯃꯊꯛꯇ ꯅꯣꯡꯃꯩ ꯄꯥꯏꯔꯒ ꯉꯥꯛꯏꯕ ꯅꯍꯥꯔꯣꯟꯁꯤꯅ ꯂꯨꯕ꯭ꯔꯥ ꯍꯥꯏꯕꯗꯨ ꯌꯦꯡꯕꯤꯌꯨ꯫ ꯑꯗꯨꯒ ꯃꯣꯏ ꯈꯨꯗꯛꯇ ꯇꯛꯊꯣꯛꯄꯤꯌꯨ, ꯑꯗꯨꯒ ꯄꯨꯂꯤꯁ ꯊꯝꯕꯤꯌꯨ, ꯑꯗꯨꯒ ꯑꯩꯈꯣꯏꯅ ꯂꯩꯔꯤꯕ ꯖꯒꯥꯁꯦ ꯁꯤꯗꯩꯗ ꯐ꯭ꯔꯤ ꯑꯣꯏꯅ ꯊꯝꯕꯤꯌꯨ ꯍꯥꯏꯕ ꯑꯩꯈꯣꯏ ꯒꯣꯔꯃꯦꯟꯗ ꯀꯩꯅꯣ ꯇꯧꯖꯒꯦ꯫ ꯑꯗꯣ ꯍꯧꯖꯤꯛ ꯍꯧꯖꯤꯛ PRꯒꯤ ꯃꯑꯣꯡꯁꯤꯗꯤ ꯈꯤꯇꯪ ꯄꯦꯟꯖꯗꯦ꯫ ꯆꯨꯝꯅ ꯆꯨꯝꯅ ꯊꯕꯛ ꯈꯤꯇꯪ ꯇꯧꯕꯤꯌꯨ ꯍꯥꯏꯅ ꯈꯟꯖꯩ꯫